ꯑꯄꯨꯟꯕꯒꯤ ꯐꯤꯔꯦꯞ ꯑꯃꯗ ꯂꯦꯞꯃꯤꯟꯅꯕ ꯉꯝꯗꯕꯗꯒꯤ ꯏꯔꯥꯡ ꯑꯁꯤꯒꯤ ꯋꯥꯔꯣꯏꯁꯤꯟ ꯄꯨꯔꯛꯄ ꯉꯝꯗꯕꯅꯤ ꯍꯥꯏꯅ RPI ꯑꯆꯋꯥꯂꯦꯒꯤ ꯅꯦꯁꯅꯦꯜ ꯁꯦꯀ꯭ꯔꯦꯇꯔꯤ ꯃꯍꯦꯁ꯭ꯋꯔ ꯊꯧꯅꯥꯎꯖꯝꯅ ꯐꯣꯡꯗꯣꯔꯛꯂꯤ꯫ ꯃꯣꯏꯔꯥꯡꯀꯝꯄꯨ ꯁꯣꯁꯤꯌꯦꯜ ꯏꯀꯣꯅꯣꯃꯤ ꯅꯁꯤꯟꯗꯨꯅ ꯃꯣꯏꯔꯥꯡꯀꯝꯄꯨꯗ ꯂꯩꯕ ꯄꯨꯔꯤꯕꯤ ꯄꯨꯔꯥꯕ ꯂꯥꯏꯕꯨꯡ ꯀꯝꯃ꯭ꯌꯨꯅꯤꯇꯤ ꯍꯣꯜꯗ ꯄꯥꯡꯊꯣꯛꯈꯤꯕ ꯃꯤꯌꯥꯝꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯃꯈꯥ ꯇꯥꯅ ꯍꯥꯏ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯆꯍꯤ 2 ꯐꯥꯖꯤꯜꯂꯛꯀꯗꯕ ꯅꯨꯃꯤꯠ ꯈꯔꯅꯤ ꯈꯛꯇꯃꯛ ꯉꯥꯏꯁꯤꯜꯂꯛꯂꯦ꯫ ꯑꯁꯨꯛ ꯀꯨꯏꯅ ꯆꯠꯊꯔꯛꯂꯤꯕ ꯏꯔꯥꯡ ꯑꯁꯤꯗ ꯃꯅꯤꯄꯨꯔ ꯃꯤꯌꯥꯝꯒꯤ ꯑꯣꯏꯕ ꯑꯃꯠꯇ ꯑꯣꯏꯕ ꯐꯤꯔꯦꯞ ꯑꯃ ꯂꯧꯕ ꯉꯝꯗꯕ ꯑꯁꯤꯅ ꯏꯔꯥꯡ ꯑꯁꯤ ꯊꯤꯟꯊꯅꯕꯒꯤ ꯃꯆꯥꯛ ꯑꯃ ꯑꯣꯏꯔꯤ꯫ ꯏꯔꯥꯡ ꯑꯁꯤꯒꯤ ꯍꯧꯔꯛꯐꯝ ꯀꯅꯥꯅ ꯊꯣꯛꯍꯜꯂꯤ ꯑꯃꯗꯤ ꯀꯔꯝꯅ ꯂꯣꯏꯒꯅꯤ ꯍꯥꯏꯕ ꯋꯥꯐꯝꯗ ꯃꯅꯤꯄꯨꯔꯗ ꯂꯩꯔꯤꯕ ꯃꯤꯌꯥꯝ CSO ꯑꯃꯗꯤ ꯄꯣꯂꯤꯇꯤꯀꯦꯜ ꯄꯥꯔꯇꯤꯁꯤꯡꯒꯤ ꯃꯁꯥ ꯃꯁꯥꯒꯤ ꯑꯣꯏꯕ ꯋꯥꯈꯜꯂꯣꯟ ꯂꯩꯖꯩ꯫ ꯃꯁꯤ ꯄꯨꯝꯅꯃꯛ ꯑꯁꯤ ꯅꯥꯀꯟꯗ ꯊꯝꯂꯒ ꯃꯅꯤꯄꯨꯔ ꯑꯄꯨꯟꯕꯒꯤ ꯑꯣꯏꯅ ꯌꯦꯡꯗꯨꯅ ꯏꯔꯥꯡ ꯑꯁꯤꯒꯤ ꯋꯥꯔꯣꯏꯁꯤꯟ ꯄꯨꯔꯛꯅꯕ ꯑꯄꯨꯟꯕ ꯐꯤꯔꯦꯞ ꯑꯃ ꯂꯧꯔꯝꯂꯕꯗꯤ ꯏꯔꯥꯡ ꯑꯁꯤ ꯍꯥꯟꯅꯅ ꯂꯣꯏꯔꯝꯕ ꯌꯥꯕꯅꯤ꯫ ꯁꯦꯟꯇꯔꯅꯁꯨ ꯃꯤꯌꯥꯝ ꯑꯁꯤ ꯋꯥꯈꯜꯂꯣꯟ माꯅꯗꯦ ꯈꯪꯕꯗꯒꯤ ꯈꯨꯗꯣꯡꯆꯥꯕ ꯂꯧꯔꯒ ꯏꯔꯥꯡ ꯑꯁꯤ ꯉꯁꯤ ꯐꯥꯎꯕ ꯂꯣꯏꯁꯤꯟꯗꯅ ꯊꯝꯕꯅꯤ꯫ ꯏꯔꯥꯡ ꯑꯁꯤꯗ ꯊꯥꯡꯖꯤꯡ ꯑꯃꯗꯤ ꯀꯧꯕ꯭ꯔꯨꯅ ꯆꯤꯡꯕ ꯌꯥꯎꯅ ꯃꯩꯇꯩꯁꯤꯡꯒꯤ ꯂꯨꯔꯕ ꯂꯥꯏꯐꯝ ꯀꯌꯥꯗ ꯀꯨꯀꯤ ꯈꯨꯠꯂꯥꯏ ꯄꯥꯏꯕꯁꯤꯡꯅ ꯆꯪꯕ ꯌꯥꯔꯣꯏ ꯍꯥꯏꯅ ꯊꯤꯡꯂꯛꯂꯤꯕ ꯑꯁꯤ ꯏꯁꯥꯒꯤ ꯌꯨꯝꯗꯒꯤ ꯏꯁꯥ ꯆꯪꯕ ꯌꯥꯔꯣꯏ ꯍꯥꯏꯅ ꯊꯤꯡꯂꯛꯄꯒ ꯄꯥꯡꯈꯛꯅꯤ꯫ ꯃꯁꯤꯗ ꯀꯨꯀꯤꯁꯤꯡꯗ ꯅꯣꯟꯖꯔꯒ ꯑꯩꯈꯣꯏ ꯆꯪꯕ ꯌꯥꯍꯟꯕꯤꯌꯨ ꯍꯥꯏꯕ ꯄꯣꯂꯤꯇꯤꯀꯦꯜ ꯄꯥꯔꯇꯤꯁꯨ ꯂꯩꯔꯤꯕꯅꯤ꯫ ꯅꯥꯀꯜ ꯑꯃꯔꯣꯝꯗ ꯏꯟꯗꯤꯌꯥꯒꯤ ꯀꯟꯁꯇꯤꯇ꯭ꯌꯨꯁꯟꯅ ꯄꯤꯕ ꯐꯟꯗꯥꯃꯦꯟꯇꯦꯜ ꯔꯥꯏꯠ ꯀꯌꯥ ꯈꯣꯡꯒꯥꯎꯅꯗꯨꯅ ꯊꯝꯂꯒ ꯍꯧꯖꯤꯛꯇ ꯀꯨꯀꯤ ꯑꯃꯁꯨꯡ ꯃꯩꯇꯩ ꯋꯥꯔꯤ ꯁꯥꯅꯧ ꯍꯥꯏꯕꯁꯤ ꯑꯆꯨꯝꯕ ꯈꯣꯡꯊꯥꯡ ꯅꯠꯇꯦ꯫ ꯀꯨꯀꯤ ꯈꯨꯠꯂꯥꯏ ꯄꯥꯏꯕꯁꯤꯡ ꯑꯁꯤ ꯃꯈꯣꯏꯒꯤ ꯂꯩꯕ CSO ꯑꯃꯗꯤ ꯂꯨꯞꯁꯤꯡꯒ ꯄꯨꯟꯅ ꯆꯠꯃꯤꯟꯅꯩ ꯍꯥꯏꯕꯁꯤ ꯃꯤꯌꯥꯝꯅ ꯌꯥꯅꯔꯕ ꯋꯥꯐꯝꯅꯤ꯫ ꯃꯁꯤꯗ ꯃꯅꯤꯄꯨꯔꯒꯤ ꯏꯔꯥꯡ ꯑꯁꯤ ꯂꯣꯏꯁꯤꯟꯅꯕ ꯀꯨꯀꯤ ꯈꯨꯠꯂꯥꯏ ꯄꯥꯏꯕꯁꯤꯡꯒ ꯐꯝꯃꯤꯟꯅꯔꯒ ꯋꯥꯔꯤ ꯁꯥꯅꯕꯒꯤ ꯋꯥꯍꯟꯊꯣꯛ ꯂꯩꯇꯦ꯫ ꯃꯁꯤꯒꯤ ꯃꯍꯨꯠꯇ ꯏꯟꯗꯤꯌꯥꯒꯤ ꯃꯥꯌꯣꯛꯇ ꯂꯩꯕ ꯃꯤꯆꯝ ꯍꯥꯠꯄ ꯇꯦꯔꯣꯔꯤꯁꯀꯤ ꯊꯕꯛ ꯇꯧꯔꯤꯕꯁꯤꯡ ꯑꯁꯤꯒꯤ ꯃꯊꯛꯇ ꯃꯤꯂꯤꯇꯔꯤ ꯀ꯭ꯔꯦꯛꯗꯥꯎꯟ ꯆꯠꯊꯗꯨꯅ ꯇꯛꯈꯥꯏꯒꯗꯕꯅꯤ꯫ ꯃꯗꯨ ꯇꯧꯕꯒꯤ ꯃꯍꯨꯠꯇ ꯇꯨꯡꯗ ꯚꯣꯠ ꯐꯪꯂꯣꯏ ꯍꯥꯏꯕꯗꯒꯤ ꯑꯃꯒꯤꯁꯨ ꯌꯦꯡꯂꯒ ꯊꯕꯛ ꯇꯧꯕꯅꯗꯤ ꯏꯔꯥꯡ ꯑꯁꯤꯒꯤ ꯋꯥꯔꯣꯏꯁꯤꯟ ꯄꯨꯔꯛꯄ ꯉꯝꯂꯣꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯩꯈꯣꯏꯒꯤ ꯑꯣꯏꯕ ꯑꯩꯈꯣꯏ ꯏꯖꯥꯇꯤꯒꯤ ꯑꯣꯏꯕ ꯃꯅꯤꯄꯨꯔꯒꯤ ꯑꯣꯏꯕ ꯀꯪꯂꯩꯄꯥꯛꯀꯤ ꯑꯣꯏꯕ ꯋꯥꯔꯤ ꯈꯪꯂꯛꯄ ꯃꯇꯝꯗ ꯑꯆꯨꯝꯕ ꯋꯥꯔꯤ ꯈꯪꯂꯛꯄ ꯃꯇꯝꯗꯗꯤ ꯄꯥꯔꯇꯤꯒꯤ ꯑꯥꯏꯗꯤꯑꯣꯂꯣꯖꯤꯗꯨ ꯁꯥꯏꯠ ꯊꯝꯈ꯭ꯔꯒ ꯑꯩꯈꯣꯏ ꯁꯤꯃ ꯇꯧꯗꯕ ꯌꯥꯗꯦꯀꯣ, ꯑꯩꯈꯣꯏꯅ ꯃꯩꯇꯩꯅ ꯂꯥꯟ ꯍꯧꯈꯤꯕ ꯅꯠꯇꯦꯀꯣ, ꯀꯨꯀꯤꯅ ꯂꯥꯟ ꯍꯧꯕꯅꯤꯀꯣ, ꯃꯣꯏꯅ ꯃꯩ ꯊꯥꯔꯛꯄꯗꯒꯤ ꯍꯧꯔꯛꯄꯅꯤꯀꯣ, ꯁꯤ ꯃꯣꯏꯅ ꯂꯥꯜꯂꯤꯀꯣ, ꯇꯦꯔरिꯖꯝ ꯑꯦꯛꯇꯤꯚꯤꯇꯤꯁ ꯃꯌꯥꯝꯁꯦ ꯃꯣꯏꯅ ꯇꯧꯔꯛꯄꯅꯤꯀꯣ ꯍꯥꯏꯕꯁꯦ ꯄꯨꯂꯞ ꯀꯂꯦꯛꯇꯤꯚ ꯑꯥꯏꯗꯤꯌꯥꯁ ꯑꯃ ꯄꯨꯈꯠꯄ ꯃꯇꯝꯗ ꯅꯍꯥꯟ ꯑꯩꯈꯣꯏꯅ ꯕꯣꯂꯥꯁꯦ ꯂꯣꯏꯁꯤꯟꯕꯁꯨ ꯌꯥꯏ꯫ ꯁꯦꯡꯅ ꯍꯥꯏꯔꯕ ꯑꯩꯈꯣꯏꯒꯤꯗꯤ ꯀꯩꯗꯧꯔꯦ ꯌꯦꯡꯕꯤꯌꯨꯀꯣ, ꯁꯥꯇ꯭ꯔꯒꯁꯤ ꯌꯦꯡꯕꯤꯌꯣꯕ, ꯁꯦꯟꯗꯣꯁꯦꯠꯇ ꯇꯝꯁꯅꯨ, ꯂꯤꯇꯜ ꯐ꯭ꯂꯥꯋꯔꯗ ꯇꯝꯁꯅꯨ, ꯌꯨꯅꯥꯀꯣꯗ ꯇꯝꯁꯅꯨ, ꯑꯦꯅꯤ ꯑꯩꯈꯣꯏ ꯒꯣꯔꯃꯦꯟꯒꯤ ꯁ꯭ꯀꯨꯜ ꯐꯔꯕ ꯃꯌꯥꯝꯁꯨ ꯊꯣꯛꯂꯛꯑꯦ ꯍꯧꯖꯤꯛ, ꯇꯝꯁꯅꯨ, ꯑꯦꯅꯤ ꯇꯝꯁꯅꯨ, ꯋꯥꯟꯒ ꯇꯤꯟꯁꯤꯟꯕꯁꯤ ꯀꯌꯥ ꯇꯥꯒꯦ ꯑꯝꯇ ꯍꯥꯏꯕꯤꯔꯛꯎ꯫ 1+1 ꯁꯦ 2 ꯅꯦꯁꯦ ꯈꯪꯉꯕꯅꯦꯕ, 1+1 ꯁꯦ 2, ꯑꯃꯒ ꯇꯤꯟꯁꯤꯟꯕꯗ 2 ꯇꯥꯏ ꯈꯪꯉꯕꯅꯦꯕ, ꯑꯗꯣ ꯑꯃꯒ ꯇꯤꯟꯁꯤꯟꯕꯗ 5 ꯇꯥꯏ ꯍꯥꯏꯕ ꯌꯥꯒꯗ꯭ꯔꯥ ꯑꯝꯇ ꯍꯥꯏꯕꯤꯔꯛꯎ꯫ ꯌꯥꯔꯣꯏꯀꯣ? ꯁꯦꯟꯗꯣꯁꯦꯠꯇꯒꯤ ꯑꯩꯈꯣꯏꯒꯤꯗꯤ ꯑꯃꯒ ꯇꯤꯟꯁꯤꯟꯕꯗ 5 ꯇꯥꯏ, ꯂꯤꯇꯜ ꯐ꯭ꯂꯥꯋꯔꯗꯒꯤ ꯑꯃꯨꯛ ꯑꯩꯈꯣꯏꯒꯤ ꯑꯃꯒ ꯇꯤꯟꯁꯤꯟꯕꯗ 3 ꯇꯥꯏ, ꯈꯔꯅ ꯑꯃꯨꯛ ꯑꯩꯈꯣꯏꯒꯤ ꯑꯃꯒ ꯇꯤꯟꯁꯤꯟꯕꯗ 9 ꯇꯥꯏ ꯍꯥꯏꯕ ꯌꯥꯕ꯭ꯔꯥ ꯍꯥꯏꯕꯤꯔꯛꯎꯅꯦ꯫ ꯁ꯭ꯀꯨꯜ ꯃꯥꯟꯅꯗꯕꯗꯨꯒꯤ ꯃꯇꯨꯡ ꯏꯟꯅ ꯐꯣꯟ ꯃꯥꯟꯅꯗꯕ ꯊꯣꯛꯄ ꯌꯥꯕ꯭ꯔꯥ ꯍꯥꯏꯕꯤꯔꯛꯎ꯫ ꯑꯩꯈꯣꯏ ꯁꯤꯗꯗꯤ ꯀꯩꯗꯧꯔꯦ, ꯄꯣꯂꯤꯇꯤꯀꯦꯜ ꯄꯥꯔꯇꯤ ꯃꯥꯟꯅꯗꯕꯗꯨꯒꯤ ꯃꯇꯨꯡ ꯏꯟꯅ ꯃꯦꯃꯣꯔꯦꯟꯗꯝ ꯃꯥꯟꯅꯗꯕ ꯂꯣꯏ ꯄꯤꯁꯜꯂꯦ ꯑꯩꯈꯣꯏꯗꯤ꯫